ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ NPPꯒꯤ MLA ꯃꯔꯤ ꯀꯣꯡꯒ꯭ꯔꯦꯁꯇ ꯁꯧꯒꯠꯄꯗꯒꯤ ꯇꯣꯛꯈ꯭ꯔꯦ꯫ ꯏꯀ꯭ꯋꯦꯜ ꯄꯦ, ꯏꯀ꯭ꯋꯦꯜ ꯋꯥꯔꯛ ꯍꯥꯏꯕ ꯗꯥꯕꯤ ꯇꯧꯗꯨꯅ ꯑꯥꯌꯨꯁ ꯗꯣꯛꯇꯔ ꯑꯦꯁꯣꯁꯤꯌꯦꯁꯟ ꯑꯦꯟ ꯐꯥꯔꯃꯥꯁꯤꯁꯁꯤꯡꯅ ꯊꯕꯛ ꯂꯦꯞꯄꯒꯤ ꯈꯣꯡꯖꯪ ꯆꯪꯁꯤꯟꯕ ꯍꯧꯈ꯭ꯔꯦ꯫ ꯂꯣꯏꯅꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯀꯣꯡꯒ꯭ꯔꯦꯁꯅ ꯏꯃꯔꯖꯦꯟꯁꯤ ꯊꯝꯗꯨꯅ ꯃꯤꯌꯥꯝꯒꯤ ꯍꯛꯄꯨ ꯈꯣꯡꯒꯥꯎꯅꯈꯤ ꯍꯥꯏꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯃꯅꯤꯄꯨꯔꯗ BJPꯒꯤ ꯁ꯭ꯔꯤ N ꯕꯤꯔꯦꯟꯅ ꯂꯨꯆꯤꯡꯕ ꯆꯨꯡꯁꯤꯟꯅꯕ ꯁꯔꯀꯥꯔꯒꯤ ꯃꯄꯥꯡ ꯑꯃ ꯑꯣꯏꯔꯝꯕ NPPꯅ ꯁꯔꯀꯥꯔ ꯁꯧꯒꯠꯄ ꯇꯣꯛꯇꯨꯅ ꯀꯣꯡꯒ꯭ꯔꯦꯁ ꯀꯦꯝꯞꯇ ꯂꯩꯔꯨꯔꯕ ꯃꯔꯤ, Y Joykumar, L Jayantakumar, ꯂꯦꯠꯄꯥꯎ ꯍꯥꯎꯀꯤꯞ, L ꯀꯌꯥꯁꯤ ꯉꯁꯤ ꯗꯦꯜꯂꯤꯗꯒꯤ ꯏꯝꯐꯥꯜꯗ NPPꯒꯤ ꯅꯦꯁꯅꯦꯜ ꯄ꯭ꯔꯁꯤꯗꯦꯟꯠ ꯀꯣꯟꯔꯥꯗ ꯁꯪꯃꯥ ꯑꯃꯁꯨꯡ ꯅꯣꯔꯊ ꯏꯁ꯭ꯠ ꯗꯦꯃꯣꯀ꯭ꯔꯦꯇꯤꯛ ꯑꯦꯂꯥꯌꯟꯁ, ꯅꯦꯗꯥꯒꯤ ꯑꯁꯥꯝꯒꯤ ꯍꯦꯜꯊ ꯃꯤꯅꯤꯁꯇꯔ ꯍꯦꯃꯟꯇ ꯕꯤꯁ꯭ꯋꯥ ꯁꯔꯃꯒ ꯂꯣꯏꯅꯅ ꯏꯝꯐꯥꯜꯗ ꯍꯜꯂꯛꯈ꯭ꯔꯦ꯫ ꯏꯝꯐꯥꯜꯒꯤ ꯏꯟꯇꯔꯅꯦꯁꯅꯦꯜ ꯑꯦꯌꯔꯄꯣꯔꯠꯇ ꯍꯦꯛ ꯊꯨꯡꯂꯕꯒ NPPꯒꯤ ꯅꯦꯁꯅꯦꯜ ꯂꯤꯗꯔ ꯀꯣꯟꯔꯥꯗ ꯁꯪꯃꯥ ꯑꯃꯗꯤ ꯅꯦꯗꯥꯒꯤ ꯀꯟꯚꯦꯅꯔ ꯍꯦꯃꯟꯇ ꯕꯤꯁ꯭ꯋꯥꯒ ꯂꯣꯏꯅꯅ ꯒꯕꯔꯅꯔ ꯗꯣꯛꯇꯔ ꯅꯖꯃꯥ ꯍꯦꯞꯇꯨꯂꯥ ꯎꯅꯗꯨꯅ ꯆꯨꯡꯁꯤꯟꯅꯕ ꯁꯔꯀꯥꯔꯗꯒꯤ ꯃꯤꯅꯤꯁꯇꯔ ꯐꯝ ꯊꯥꯗꯣꯛꯇꯨꯅ ꯔꯤꯖꯥꯏꯟ ꯇꯧꯗꯨꯅ ꯀꯣꯡꯒ꯭ꯔꯦꯁꯇ ꯁꯧꯒꯠꯈꯤꯕ ꯑꯗꯨ ꯋꯤꯗ꯭ꯔꯣ ꯇꯧꯔꯦ ꯍꯥꯏꯅ ꯒꯕꯔꯅꯔꯗ ꯈꯪꯍꯟꯈ꯭ꯔꯦ꯫ ꯉꯁꯤ ꯑꯦꯌꯔꯄꯣꯔꯠꯇ ꯊꯨꯡꯂꯕꯒ NPPꯒꯤ MLA ꯃꯔꯤꯒ ꯂꯣꯏꯅꯅ ꯄꯥꯔꯇꯤ ꯑꯁꯤꯒꯤ ꯄ꯭ꯔꯁꯤꯗꯦꯟꯠ ꯀꯣꯟꯔꯥꯗ ꯁꯪꯃꯥꯅ ꯐꯣꯡꯗꯣꯛꯈꯤꯕꯗ, ꯉꯔꯥꯡ BJPꯒꯤ ꯅꯦꯁꯅꯦꯜ ꯂꯤꯗꯔꯁꯤꯡ, BJP national president JP Nadda, union home minister Amit ꯁꯥꯍꯒ ꯎꯅꯗꯨꯅ ꯄꯥꯔꯇꯤꯒꯤ ꯑꯣꯏꯕ ꯋꯥꯐꯝ ꯀꯌꯥ ꯐꯣꯡꯗꯣꯛꯂꯝꯂꯦ꯫ ꯂꯨꯆꯤꯡꯕ ꯑꯅꯤꯅ ꯃꯨꯟꯅ ꯇꯥꯔꯕ ꯃꯇꯨꯡ ꯃꯈꯣꯏꯅ ꯃꯁꯥ ꯃꯁꯥꯒꯤ ꯑꯣꯏꯕ ꯁ꯭ꯇꯦꯠꯀꯤ ꯐꯅꯅꯕ ꯂꯧꯈꯠꯂꯛꯀꯅꯤ ꯍꯥꯏꯕꯒꯤ ꯊꯥꯖꯕ ꯄꯤꯔꯛꯂꯦ꯫ ꯄ꯭ꯔꯁꯤꯗꯦꯟꯠ ꯀꯣꯟꯔꯥꯗ ꯁꯪꯃꯥꯅ ꯂꯨꯆꯤꯡꯕ ꯑꯅꯤꯅ ꯊꯥꯖꯕ ꯄꯤꯔꯛꯂꯕꯅꯤꯅ ꯄꯥꯔꯇꯤꯒꯤ MLA ꯃꯔꯤꯅ ꯐꯝ ꯊꯥꯗꯣꯛꯇꯨꯅ ꯔꯤꯖꯥꯏꯟ ꯇꯧꯈꯤꯕ ꯑꯗꯨ ꯍꯟꯗꯣꯛꯇꯨꯅ ꯒꯕꯔꯅꯔꯗ ꯁꯔꯀꯥꯔ ꯑꯁꯤ ꯁꯧꯒꯠꯂꯒꯅꯤ ꯍꯥꯏꯈꯤꯕ ꯃꯇꯨꯡ ꯏꯟꯅ ꯉꯥꯏꯍꯥꯛꯀꯤ ꯃꯇꯨꯡꯗ ꯒꯕꯔꯅꯔ ꯎꯅꯗꯨꯅ ꯔꯤꯖꯤꯒꯅꯦꯁꯟ ꯂꯦꯇꯔ ꯋꯤꯗ꯭ꯔꯣ ꯇꯧꯈ꯭ꯔꯦ꯫ ꯇꯨꯡꯗ ꯆꯤꯐ ꯃꯤꯅꯤꯁꯇꯔ ꯑꯦꯟ ꯕꯤꯔꯦꯟꯒꯁꯨ ꯎꯅꯈ꯭ꯔꯦ ꯍꯥꯏꯔꯤ꯫ ꯑꯃꯔꯣꯝꯗ BJP ꯁꯔꯀꯥꯔꯗ ꯃꯄꯥꯡ ꯑꯣꯏꯔꯤꯕ ꯄꯥꯔꯇꯤꯁꯤꯡꯒꯤ ꯑꯣꯏꯕ ꯁ꯭ꯇꯤꯌꯔꯤꯡ ꯀꯃꯤꯇꯤ ꯑꯃ ꯑꯊꯨꯕ ꯃꯇꯝꯗ ꯁꯦꯝꯂꯒ ꯀꯃꯟ ꯃꯤꯅꯤꯃꯝ ꯄ꯭ꯔꯣꯒ꯭ꯔꯥꯝꯒꯤ ꯃꯈꯥꯗ ꯁꯔꯀꯥꯔ ꯑꯁꯤ ꯍꯥꯟꯅꯒꯨꯝꯅ ꯃꯈꯥ ꯇꯥꯅ ꯆꯠꯊꯕꯗ ꯌꯥꯅꯕ ꯂꯩꯈ꯭ꯔꯦ ꯍꯥꯏꯔꯤ꯫ BJP ꯁꯔꯀꯥꯔ ꯁꯧꯒꯠꯄꯗꯒꯤ ꯇꯣꯛꯂꯨꯔꯕ MLA ꯃꯔꯤꯅ ꯀꯣꯡꯒ꯭ꯔꯦꯁꯇ ꯌꯥꯎꯔꯨꯕ ꯑꯗꯨꯁꯨ ꯋꯤꯗ꯭ꯔꯣ ꯇꯧꯈ꯭ꯔꯦ꯫ ꯃꯈꯣꯏ ꯃꯔꯤ ꯃꯤꯅꯤꯁꯇꯔ ꯐꯝ ꯑꯃꯨꯛ ꯍꯟꯖꯤꯟꯕꯗ ꯌꯥꯅꯈꯤꯕꯒ ꯂꯣꯏꯅꯅ ꯍꯥꯟꯅ ꯄꯥꯏꯔꯝꯕ ꯄꯣꯔꯠꯐꯣꯂꯤꯑꯣꯁꯤꯡꯗꯤ ꯁꯤꯟꯗꯣꯛ ꯁꯤꯟꯖꯤꯟ ꯇꯧꯔꯕ ꯌꯥꯏ ꯍꯥꯏꯅ ꯊꯥꯖꯅꯔꯤ꯫ Submitting our letter to express our support once again to the BJP government. As mentioned, that there were a lot of concerns and a lot of issues that are there, but after Mr. Amit Shah ji and Mr. JP Nadda ji has assured us that they will be looking into the affairs of Manipur on a personal level and through direct contact to our people, it gives us a lot of confidence. So can we expect any changes in the portfolios? That will be something that we have to discuss, but yes, there will be some changes. ꯉꯁꯤ ꯖꯨꯟꯒꯤ ꯇꯥꯡ 25ꯒꯤ ꯅꯨꯡꯊꯤꯜ ꯄꯨꯡ 2 ꯐꯥꯎꯕꯗ ꯑꯣꯏꯈꯤꯕ ꯀꯛꯆꯤꯡ ꯗꯤꯁꯇ꯭ꯔꯤꯛꯀꯤ ꯀ꯭ꯋꯥꯔꯦꯟꯇꯤꯟ ꯁꯦꯟꯇꯔ ꯁꯃꯔꯤ ꯔꯤꯄꯣꯔꯠꯀꯤ ꯃꯇꯨꯡ ꯏꯟꯅ, ꯗꯤꯁꯇ꯭ꯔꯤꯛ ꯑꯁꯤꯗ ꯂꯩꯔꯤꯕ ꯀꯝꯃ꯭ꯌꯨꯅꯤꯇꯤ ꯀ꯭ꯋꯥꯔꯦꯟꯇꯤꯟ ꯁꯦꯟꯇꯔ 25 ꯑꯃꯗꯤ ꯏꯟꯁꯇꯤꯇ꯭ꯌꯨꯁꯅꯦꯜ ꯀ꯭ꯋꯥꯔꯦꯟꯇꯤꯟ ꯁꯦꯟꯇꯔ ꯑꯃꯗ ꯑꯄꯨꯟꯕ ꯏꯟꯃꯦꯠ 10,822 ꯂꯩꯔꯛꯈꯤ꯫ ꯃꯗꯨꯒꯤ ꯃꯇꯨꯡꯗ ꯃꯤꯑꯣꯏ 10,571ꯗꯤ ꯀ꯭ꯋꯥꯔꯦꯟꯇꯤꯟ ꯃꯇꯝ ꯂꯣꯏꯗꯨꯅ ꯃꯌꯨꯝꯗ ꯍꯟꯈꯤꯕ ꯑꯃꯗꯤ ꯀꯣꯚꯤꯗ-19 ꯄꯣꯖꯤꯇꯤꯚ ꯑꯣꯏꯗꯨꯅ ꯑꯥꯏꯁꯣꯂꯦꯁꯟ ꯋꯥꯔꯗꯇ ꯊꯝꯈ꯭ꯔꯦ꯫ ꯍꯧꯖꯤꯛ ꯍꯧꯖꯤꯛ ꯃꯤꯑꯣꯏ 236 ꯀ꯭ꯋꯥꯔꯦꯟꯇꯤꯟ ꯁꯦꯟꯇꯔꯗ ꯂꯩꯔꯤ꯫ ꯗꯤꯁꯇ꯭ꯔꯤꯛ ꯑꯁꯤꯒꯤ ꯑꯣꯏꯅ ꯃꯤꯑꯣꯏ 70 ꯀꯣꯚꯤꯗ-19 ꯄꯣꯖꯤꯇꯤꯚ ꯑꯣꯏꯈ꯭ꯔꯦ꯫ ꯃꯈꯣꯏ 70ꯒꯤ ꯃꯅꯨꯡꯗ ꯃꯤꯑꯣꯏ 18 ꯔꯤꯀꯚꯔ ꯇꯧꯈ꯭ꯔꯦ꯫ ꯗꯤꯁꯇ꯭ꯔꯤꯛ ꯑꯁꯤꯗ ꯑꯄꯨꯟꯕ ꯀꯟꯇꯦꯟꯃꯦꯟꯠ ꯖꯣꯟ 13 ꯂꯩꯔꯤ꯫ ꯏꯀ꯭ꯋꯦꯜ ꯄꯦ, ꯏꯀ꯭ꯋꯦꯜ ꯋꯥꯔꯛ ꯍꯥꯏꯕ ꯗꯥꯕꯤ ꯇꯧꯗꯨꯅ All Manipur Ayush Doctor Association and ꯐꯥꯔꯃꯥꯁꯤꯁꯁꯤꯡꯅ ꯉꯁꯤ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ ꯊꯕꯛ ꯂꯦꯞꯄꯒꯤ ꯈꯣꯡꯖꯪ ꯆꯪꯁꯤꯟꯕ ꯍꯧꯈ꯭ꯔꯦ꯫ ꯈꯣꯡꯖꯪꯗ ꯁꯔꯨꯛ ꯌꯥꯈꯤꯕ ꯑꯦꯁꯣꯁꯤꯌꯦꯁꯟꯒꯤ ꯄꯕ꯭ꯂꯤꯁꯤꯇꯤ ꯁꯦꯀ꯭ꯔꯦꯇꯔꯤ ꯗꯣꯛꯇꯔ ꯒꯣꯄꯦꯁꯣꯔꯅ ꯐꯣꯡꯗꯣꯛꯈꯤꯕꯗ, ꯑꯥꯌꯨꯁ ꯗꯣꯛꯇꯔꯁꯤꯡ ꯅꯦꯁꯅꯦꯜ ꯍꯦꯜꯊ ꯃꯤꯁꯟꯒꯤ ꯃꯈꯥꯗ ꯏꯪ 2006ꯇꯒꯤ ꯆꯍꯤ 14 ꯊꯕꯛ ꯇꯧꯗꯨꯅ ꯂꯥꯛꯂꯕꯅꯤ꯫ ꯃꯇꯝ ꯑꯗꯨꯗ MBBS ꯗꯣꯛꯇꯔꯁꯤꯡꯒ ꯑꯥꯌꯨꯁ ꯗꯣꯛꯇꯔꯁꯤꯡꯒ ꯇꯣꯂꯣꯞ ꯂꯨꯄꯥ 15,000 ꯃꯥꯟꯅꯅ ꯐꯪꯗꯨꯅ ꯂꯥꯛꯄꯅꯤ꯫ ꯍꯧꯖꯤꯛꯇꯤ ꯇꯣꯂꯣꯞ ꯐꯪꯕꯒꯤ ꯆꯥꯡ ꯈꯦꯠꯅꯔꯦ꯫ ꯏꯪ 2015ꯗꯒꯤ ꯇꯣꯂꯣꯞꯀꯤ ꯆꯥꯡ ꯈꯦꯠꯅꯕ ꯍꯧꯔꯛꯈꯤ꯫ ꯏꯪ 2017ꯇꯒꯤꯗꯤ ꯇꯪꯈꯥꯏ ꯈꯦꯠꯅꯔꯦ꯫ ꯑꯥꯌꯨꯁ ꯗꯣꯛꯇꯔꯁꯤꯡꯅ ꯊꯥꯒꯤ ꯇꯣꯂꯣꯞ 29,938 ꯐꯪꯕꯗ MBBS ꯗꯣꯛꯇꯔꯁꯤꯡꯅ ꯂꯨꯄꯥ 57,600 ꯐꯪꯗꯨꯅ ꯇꯪꯈꯥꯏ ꯈꯦꯠꯅꯈꯤ꯫ ꯑꯥꯌꯨꯁ ꯗꯣꯛꯇꯔꯁꯤꯡꯅ ꯃꯥꯟꯅꯕ ꯇꯣꯂꯣꯞ ꯄꯤꯅꯕ ꯖꯨꯟ 7ꯇ ꯑꯜꯇꯤꯃꯦꯇꯝ ꯄꯤꯈꯤꯕꯒ ꯂꯣꯏꯅꯅ ꯆꯤꯐ ꯃꯤꯅꯤꯁꯇꯔ ꯎꯅꯗꯨꯅ ꯋꯥꯔꯤ ꯁꯥꯟꯅꯈ꯭ꯔꯦ꯫ ꯊꯥ ꯑꯁꯤꯒꯤ 22ꯗꯒꯤ ꯁꯤꯖ ꯋꯥꯛ ꯁ꯭ꯇ꯭ꯔꯥꯏꯛ ꯆꯪꯁꯤꯜꯂꯒꯅꯤ ꯈꯪꯍꯟꯕ ꯂꯩꯈ꯭ꯔꯦ꯫ ꯑꯗꯨꯕꯨ ꯀꯣꯚꯤꯗ-19 ꯆꯥꯡ ꯍꯦꯟꯒꯠꯂꯛꯄꯗꯒꯤ ꯈꯣꯡꯖꯪ ꯌꯩꯊꯣꯛꯇꯨꯅ ꯉꯁꯤꯗꯒꯤ ꯍꯧꯈꯤꯕꯅꯤ꯫ ꯈꯦꯟꯅꯕ ꯃꯤꯠꯌꯦꯡ ꯇꯧꯕꯤꯒꯅꯨ, ꯃꯥꯟꯅꯕ ꯃꯤꯠꯌꯦꯡ ꯌꯦꯡꯕꯤꯌꯨ꯫ ꯈꯣꯡꯖꯪ ꯑꯁꯤꯗ ꯄ꯭ꯔꯖꯥꯁꯤꯡꯅ ꯂꯥꯟꯅ ꯂꯧꯕꯤꯒꯅꯨ꯫ ꯏꯁꯥꯒꯤ ꯈꯨꯗꯣꯡꯆꯥꯕ ꯌꯦꯡꯂꯒ ꯇꯧꯕꯅꯤ ꯈꯟꯕꯤꯒꯅꯨ꯫ ꯐ꯭ꯔꯟꯠ ꯂꯥꯏꯟꯗ ꯋꯥꯔꯤꯌꯔ ꯑꯣꯏꯅ ꯊꯕꯛ ꯇꯧꯗꯨꯅ ꯂꯩꯔꯤꯕꯅꯤ꯫ ꯑꯩꯈꯣꯏꯒꯤ ꯗꯤꯃꯥꯟ ꯇꯥꯕꯤꯗ꯭ꯔꯕꯗꯤ CSOꯁꯤꯡꯒ ꯄꯨꯟꯅ ꯈꯣꯡꯖꯪ ꯆꯪꯁꯤꯟꯒꯅꯤ ꯍꯥꯏꯈꯤ꯫ ꯄꯦꯟꯗꯦꯃꯤꯛ ꯀꯣꯚꯤꯗ-19 ꯑꯁꯤꯗ ꯑꯩꯈꯣꯏ ꯗꯣꯛꯇꯔꯁꯤꯡ ꯑꯃꯗꯤ ꯑꯥꯌꯨꯁꯀꯤ ꯐꯥꯔꯃꯥꯁꯤꯁꯁꯤꯡ ꯑꯁꯤꯅ ꯑꯩꯈꯣꯏꯒꯤ ꯊꯕꯛꯇꯒꯤ ꯊꯥꯗꯣꯔꯛꯂꯒ ꯏꯁꯥ ꯏꯁꯥꯒꯤ ꯑꯆꯧꯕ ꯗꯥꯏꯇ ꯑꯃꯃꯝ ꯂꯧꯅꯔꯤꯕ ꯑꯩꯈꯣꯏꯅ ꯊꯕꯛꯇꯒꯤ ꯊꯥꯗꯣꯛꯑꯒ ꯉꯁꯤꯒꯤ ꯁꯤꯖ ꯋꯥꯛ ꯑꯃꯗꯤ ꯁꯤꯠ ꯏꯟ ꯄ꯭ꯔꯣꯇꯦꯁ ꯑꯁꯤꯒꯤ ꯇꯧꯔꯤꯕꯁꯤꯒꯤ ꯃꯥꯌꯣꯛꯇ ꯀꯔꯤꯝꯇ ꯇꯥꯕꯤꯗ꯭ꯔꯒꯗꯤ ꯑꯩꯈꯣꯏ ꯃꯈꯥ ꯇꯥꯕ ꯑꯦꯖꯤꯇꯦꯁꯟꯁꯤꯡ, ꯁꯤꯖ ꯋꯥꯛ, ꯁꯤꯠ ꯏꯟ ꯄ꯭ꯔꯣꯇꯦꯁꯁꯤꯡ ꯑꯁꯤꯁꯨ ꯑꯗꯨꯝ ꯆꯠꯊꯖꯒꯅꯤ꯫ ꯁꯤꯒꯤ ꯃꯊꯛꯇ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥ ꯈꯨꯠꯁꯝꯅꯔꯒ ꯁꯤꯗꯩ ꯍꯦꯟꯅ ꯀꯟꯕ ꯈꯣꯡꯖꯪ ꯆꯪꯁꯤꯟꯒꯅꯤ ꯍꯥꯏꯅ ꯑꯩꯈꯣꯏ ꯑꯦꯛꯖꯤꯀ꯭ꯌꯨꯇꯤꯚꯁꯤꯡꯅ ꯀꯨꯞꯅ ꯇꯥꯟꯅꯖꯔꯒ ꯃꯈꯥ ꯇꯥꯕꯁꯨ ꯑꯗꯨꯝ ꯂꯦꯞꯆꯔꯛꯈꯤꯒꯅꯤ꯫ All Manipur Progressive Farmers Associationꯒꯤ ꯆꯦꯔꯣꯜꯗ ꯑꯦꯒ꯭ꯔꯤꯀꯜꯆꯔ ꯗꯤꯄꯥꯔꯠꯃꯦꯟꯠꯀꯤ ꯊꯧꯁꯤꯜꯅ ꯍꯥꯔ ꯐꯪꯗꯕꯒꯤ ꯑꯋꯥꯕ ꯆꯥꯎꯅ ꯃꯥꯌꯣꯛꯅꯍꯜꯂꯦ꯫ ꯃꯅꯤꯄꯨꯔ ꯂꯩꯉꯥꯛꯅ ꯆꯍꯤ ꯈꯨꯗꯤꯡꯒꯤ ꯍꯥꯔ ꯌꯦꯟꯕꯒꯤ ꯆꯠꯅ ꯀꯥꯡꯂꯣꯟꯁꯤꯡ ꯍꯣꯡ ꯍꯣꯡꯗꯨꯅ ꯀꯔꯝꯅ ꯍꯨꯔꯥꯜꯂꯒ ꯅꯨꯡꯉꯥꯏꯒꯗꯒꯦ ꯍꯥꯏꯕꯗꯨ ꯌꯦꯡꯂꯒ ꯊꯕꯛ ꯇꯧꯗꯨꯅ ꯂꯩꯔꯤꯕꯁꯤ ꯃꯅꯤꯄꯨꯔ ꯂꯧꯃꯤꯁꯤꯡꯒꯤ ꯂꯥꯏꯕꯛ ꯊꯤꯕꯅꯤ꯫ ꯀꯣꯚꯤꯗ-19ꯒꯤ ꯑꯋꯥꯕ ꯃꯥꯌꯣꯛꯅꯔꯤꯉꯩ ꯑꯃꯗꯤ ꯒꯥꯔꯤ ꯆꯠꯊꯣꯛ ꯆꯠꯁꯤꯟ ꯌꯥꯗ꯭ꯔꯕ ꯃꯇꯝ ꯑꯁꯤꯗ ꯗꯤꯁꯇ꯭ꯔꯤꯛ ꯑꯣꯐꯤꯁꯥꯔꯁꯤꯡꯅ ꯐꯝꯐꯝ ꯈꯛꯇꯗ ꯍꯥꯔ ꯌꯦꯟꯕꯒꯤ ꯊꯕꯛ ꯇꯧꯕꯁꯤ ꯇꯧꯕꯤꯒꯅꯨ꯫ ꯅꯣꯡꯃꯗ ꯃꯤꯑꯣꯏ 100ꯗꯒꯤ 150 ꯈꯛ ꯍꯥꯔ ꯐꯪꯍꯟꯕꯅ ꯃꯇꯝ ꯀꯌꯥ ꯆꯪꯒꯗꯕꯅ ꯃꯐꯝ ꯆꯥꯕ ꯌꯦꯡꯂꯒ ꯀꯥꯎꯟꯇꯔ ꯍꯥꯡꯗꯣꯛꯄꯤꯌꯨ꯫ ꯄꯇꯥ ꯄꯥꯏꯗꯕ ꯂꯧꯃꯤꯁꯤꯡꯗꯤ ꯀꯔꯝꯅ ꯍꯥꯔ ꯐꯪꯍꯟꯒꯗꯧꯔꯤ? ꯃꯤꯑꯣꯏꯕꯅ ꯍꯤꯡꯅꯕ ꯁꯤꯖꯤꯟꯅꯔꯤꯕ ꯆꯤꯟꯖꯥꯛ ꯑꯁꯤ ꯑꯋꯥꯠ ꯑꯄꯥ ꯂꯩꯇꯅꯕ ꯍꯣꯠꯅꯔꯤꯕ ꯂꯧꯃꯤ ꯈꯨꯟꯅꯥꯏꯕꯨ ꯇꯨꯍꯠꯄꯤꯕꯒꯤ ꯊꯧꯁꯤꯜ ꯇꯣꯛꯄꯤꯔꯣ꯫ ꯇꯨꯡꯗ ꯆꯤꯟꯖꯥꯛꯇ ꯃꯤꯄꯥꯜ ꯇꯥꯡꯗꯅꯕ ꯊꯧꯁꯤꯜ ꯁꯤꯟꯕꯤꯔꯣ ꯍꯥꯏꯔꯤ꯫ ꯂꯥꯏꯅꯤꯡꯍꯜ ꯂꯨꯈꯣꯜ ꯃꯉꯥꯡꯅ ꯈꯣꯝꯖꯤꯟꯗꯨꯅ ꯊꯝꯂꯝꯕ ꯃꯩꯇꯩꯒꯤ ꯑꯔꯤꯕ ꯂꯥꯏꯔꯤꯛ ꯄꯨꯌꯥꯗꯒꯤ ꯂꯧꯊꯣꯛꯇꯨꯅ ꯍꯧꯖꯤꯛꯀꯤ ꯃꯤꯔꯣꯜꯅ ꯈꯪꯕ ꯃꯩꯇꯩ ꯃꯌꯦꯛꯇ ꯇꯣꯉꯥꯟ ꯇꯣꯉꯥꯟꯕ ꯑꯏꯕꯁꯤꯡꯅ ꯏꯊꯣꯛꯄ ꯂꯥꯏꯔꯤꯛ ꯃꯉꯥ ꯉꯁꯤ ꯗ ꯄꯣꯏꯔꯩ ꯏꯅꯥꯠ ꯁꯤꯟꯗꯝ ꯁꯪꯅ ꯁꯤꯟꯗꯨꯅ ꯀꯛꯆꯤꯡ ꯃꯃꯥꯡ ꯆꯤꯡ ꯂꯥꯏꯐꯝ ꯂꯣꯠꯅꯨꯡꯗ ꯂꯩꯕ ꯅꯝꯕꯣꯖꯥꯎ ꯃꯀꯣꯛꯇ ꯂꯥꯏꯅꯤꯡꯍꯜ ꯂꯨꯈꯣꯜ ꯃꯉꯥꯡꯅ ꯐꯣꯡꯗꯨꯅ ꯃꯤꯌꯥꯝꯗ ꯁꯤꯟꯅꯈ꯭ꯔꯦ꯫ ꯉꯁꯤ ꯐꯣꯡꯈ꯭ꯔꯕ ꯂꯥꯏꯔꯤꯛꯁꯤꯡ ꯑꯗꯨꯗꯤ ꯃꯌꯥꯡꯂꯝꯕꯝ ꯋꯥꯈꯪꯕꯅ ꯏꯊꯣꯛꯄ ꯂꯥꯏꯌꯥꯛ ꯃꯄꯤ ꯑꯍꯥꯟꯕ ꯑꯃꯗꯤ ꯀꯌꯥꯠꯂꯣꯟ, ꯃꯌꯥꯡꯂꯝꯕꯝ ꯑꯣꯡꯕꯤ ꯇꯝꯐꯥꯃꯅꯤꯅ ꯏꯊꯣꯛꯄ ꯁꯤꯗ ꯌꯥꯏꯅ ꯅꯥꯗ ꯌꯥꯏꯅ, ꯑꯅꯤꯜ ꯀꯨꯃꯥꯔ ꯃꯉꯥꯡꯅ ꯏꯊꯣꯛꯄ ꯅꯤꯡꯊꯧꯔꯣꯜ ꯀꯨꯝꯃꯥꯕ, ꯂꯣꯏꯅꯅ ꯖꯤꯒꯔ ꯁꯔꯥꯡꯅ ꯏꯊꯣꯛꯄ ꯃꯩꯍꯧꯔꯣꯜ ꯑꯃꯗꯤ ꯃꯤꯡꯈꯩꯔꯣꯜ ꯍꯥꯏꯕ ꯂꯥꯏꯔꯤꯛꯁꯤꯡ ꯑꯁꯤꯅꯤ꯫ ꯉꯁꯤꯒꯤ ꯂꯥꯏꯔꯤꯛꯁꯤꯡ ꯐꯣꯡꯕ ꯑꯗꯨꯒ ꯃꯔꯤ ꯂꯩꯅꯅ ꯂꯥꯏꯔꯤꯛꯁꯤꯡꯕꯨ ꯃꯁꯛ ꯇꯥꯛꯂꯗꯨꯅ ꯂꯥꯏꯅꯤꯡꯍꯜ ꯂꯨꯈꯣꯜ ꯃꯉꯥꯡꯅ ꯐꯣꯡꯗꯣꯛꯄꯗ, ꯂꯥꯏꯌꯥꯛ ꯃꯄꯤ ꯑꯍꯥꯟꯕ ꯍꯥꯏꯕ ꯂꯥꯏꯔꯤꯛ ꯑꯁꯤ ꯃꯪꯂꯥꯟ ꯄꯨꯌꯥ ꯑꯃꯗꯤ ꯃꯌꯦꯛꯀꯤ ꯍꯧꯔꯛꯐꯝ ꯄꯨꯌꯥꯗꯒꯤ ꯁꯦꯝꯒꯠꯄꯅꯤ꯫ ꯃꯤꯡꯈꯩꯔꯣꯜ ꯍꯥꯏꯔꯤꯕ ꯃꯤꯄꯨꯝ ꯈꯨꯗꯤꯡꯃꯛꯇ ꯀꯥꯟꯅꯔꯕ ꯑꯃꯗꯤ ꯃꯩꯇꯩ ꯄꯨꯔꯤꯛꯁꯤꯡꯅ ꯂꯥꯏꯅꯤꯡ ꯂꯥꯏꯁꯣꯟꯗ ꯁꯤꯖꯤꯟꯅꯔꯤꯕ ꯂꯥꯏꯔꯤꯛ ꯑꯃꯅꯤ꯫ ꯂꯥꯏꯔꯤꯛ ꯑꯁꯤ ꯄꯨꯋꯥꯔꯤ ꯈꯥꯕꯤ ꯊꯤꯔꯦꯜ ꯍꯥꯏꯕ ꯄꯨꯌꯥ ꯑꯁꯤꯗꯒꯤ ꯂꯧꯊꯣꯛꯄꯅꯤ꯫ ꯅꯤꯡꯊꯧꯔꯣꯜ ꯀꯨꯃꯥꯕ ꯍꯥꯏꯕ ꯂꯥꯏꯔꯤꯛ ꯑꯁꯤꯅ ꯅꯤꯡꯊꯧꯔꯣꯜ ꯀꯨꯃꯥꯕ ꯍꯥꯏꯕ ꯄꯨꯌꯥ ꯑꯁꯤꯗꯒꯤ ꯂꯧꯊꯣꯛꯄꯅꯤ꯫ ꯂꯥꯏꯔꯤꯛ ꯑꯁꯤꯗ ꯃꯩꯍꯧꯔꯣꯜ ꯍꯥꯏꯕ ꯂꯥꯏꯔꯤꯛ ꯑꯁꯤꯅ ꯃꯩꯍꯧꯔꯣꯜ ꯄꯨꯌꯥ ꯑꯗꯨꯅꯤ꯫ ꯄꯨꯌꯥ ꯑꯁꯤꯗ ꯃꯥꯂꯦꯝ ꯑꯁꯤ ꯃꯇꯧ ꯀꯔꯝꯅ ꯑꯣꯏꯔꯛꯈꯤꯕꯅꯣ ꯍꯥꯏꯕꯗꯨ ꯇꯥꯛꯂꯤ꯫ ꯑꯗꯨꯒ ꯀꯌꯥꯠꯂꯣꯟ ꯍꯥꯏꯔꯤꯕ ꯂꯥꯏꯔꯤꯛ ꯑꯁꯤꯅ ꯀꯌꯥꯠꯂꯣꯟ ꯍꯥꯏꯕ ꯄꯨꯌꯥ ꯑꯗꯨꯅꯤ꯫ ꯂꯥꯏꯔꯤꯛ ꯑꯁꯤꯗ ꯂꯩꯅꯨꯡꯗ ꯂꯣꯠꯇꯨꯅ ꯊꯝꯈ꯭ꯔꯕ ꯄꯨꯌꯥ ꯀꯌꯥ ꯀꯅꯥꯒꯨꯝꯕꯁꯤꯡꯅ ꯊꯤ ꯍꯨꯝꯗꯨꯅ ꯄꯨꯊꯣꯛꯆꯁꯅꯨ ꯍꯥꯏꯗꯨꯅ ꯂꯥꯏꯔꯤꯛ ꯑꯁꯤ ꯄꯨꯊꯣꯛꯆꯕꯅꯤ ꯍꯥꯏꯈꯤ꯫ ꯈꯣꯡꯅꯥꯡ ꯊꯥꯕ ꯀꯣꯅꯣꯛ ꯊꯤꯡꯒ꯭ꯔꯥ ꯍꯥꯏꯔꯤꯕ ꯄꯟꯗꯤꯠꯁꯤꯡꯗꯨꯅ ꯇꯥꯏꯕꯪ ꯃꯤꯄꯨꯝ ꯈꯨꯗꯤꯡꯃꯛꯅ ꯅꯣꯡꯃ ꯑꯩꯈꯣꯏꯒꯤ ꯏꯄꯣꯠꯁꯤꯡꯁꯦ ꯂꯣꯠꯈ꯭ꯔꯕꯁꯨ, ꯊꯨꯞꯈ꯭ꯔꯕꯁꯨ, ꯊꯤꯕ ꯈꯪꯂꯛꯅꯉꯥꯏ ꯃꯇꯝ ꯑꯃꯗ ꯁꯥꯐꯣꯡꯂꯛꯄꯗ ꯑꯃꯨꯛ ꯊꯤꯔꯛꯁꯅꯨ ꯍꯥꯏꯗꯅ ꯂꯩꯅꯨꯡꯗ ꯐꯨꯝꯗꯨꯅ ꯊꯝꯃꯝꯕ ꯄꯨꯌꯥ ꯀꯌꯥ ꯃꯣꯏꯅ ꯇꯥꯛꯄꯤꯔꯤꯕ, ꯏꯄꯥ ꯏꯄꯨꯅ ꯊꯝꯕꯤꯔꯝꯕ ꯄꯣꯠ ꯆꯩ ꯀꯌꯥ, ꯆꯠꯅ ꯄꯊꯥꯞ ꯀꯌꯥ, ꯀꯪꯂꯩ ꯀꯪꯂꯩ ꯀꯌꯥ, ꯍꯛꯆꯥꯡꯒꯤ ꯀꯌꯥ ꯄꯤꯖꯁꯨ ꯀꯌꯥ ꯇꯥꯛꯄꯤꯕ ꯂꯥꯏꯔꯤꯛ ꯑꯁꯤꯕꯨ ꯀꯌꯥꯠꯂꯣꯜ ꯍꯥꯏꯗꯨꯅ ꯊꯝꯕꯤꯔꯝꯃꯤ꯫ ꯐ꯭ꯔꯟꯠ ꯂꯥꯏꯟꯗ ꯃꯊꯧ ꯇꯧꯔꯤꯕ ꯇꯦꯡꯅꯧꯄꯜ ꯗꯤꯁꯇ꯭ꯔꯤꯛꯀꯤ ꯗꯦꯄꯨꯇꯤ ꯀꯃꯤꯁꯅꯔ ꯃꯌꯥꯡꯂꯝꯕꯝ ꯔꯥꯖꯀꯨꯃꯥꯔ, ꯇꯦꯡꯅꯧꯄꯜ ꯗꯤꯁꯇ꯭ꯔꯤꯛ ꯄꯨꯂꯤꯁꯀꯤ SP Th Bikramjit, SDO ꯃꯆꯤ, 20 ꯑꯁꯥꯝ ꯔꯥꯏꯐꯜꯁꯤꯡꯗ ꯃꯣꯔꯦ ꯀꯣꯂꯦꯖ ꯃꯣꯔꯦꯅ ꯃꯥꯁꯛ ꯑꯃꯗꯤ ꯍꯦꯟ ꯁꯦꯅꯤꯇꯥꯏꯖꯔꯁꯤꯡ ꯃꯇꯦꯡ ꯄꯥꯡꯈ꯭ꯔꯦ꯫ ꯂꯣꯏꯅꯅ DC ꯃꯌꯥꯡꯂꯝꯕꯝ ꯔꯥꯖꯀꯨꯃꯥꯔꯗ ꯀꯣꯚꯤꯗ-19 ꯔꯤꯂꯤꯐ ꯐꯟꯗ ꯑꯣꯏꯅ ꯂꯨꯄꯥ 10,000ꯁꯨ ꯈꯨꯠꯁꯤꯟꯅꯈ꯭ꯔꯦ꯫ ꯃꯣꯔꯦ ꯀꯣꯂꯦꯖꯒꯤ ꯄ꯭ꯔꯤꯟꯁꯤꯄꯥꯜ ꯗꯣꯛꯇꯔ SL ꯂꯨꯟꯖꯥꯄꯥꯎ ꯋꯥꯏꯐꯩꯅ ꯐꯣꯡꯗꯣꯛꯈꯤꯕꯗ, DC ꯑꯃꯗꯤ ꯁꯦꯀ꯭ꯌꯨꯔꯤꯇꯤ ꯄꯔꯁꯣꯅꯦꯜꯁꯤꯡꯅ ꯀꯣꯚꯤꯗ-19ꯒꯤ ꯐ꯭ꯔꯟꯠ ꯂꯥꯏꯟꯗ ꯃꯊꯧ ꯇꯧꯕꯗ ꯁꯤꯖꯤꯟꯅꯅꯕ ꯃꯇꯦꯡ ꯄꯥꯡꯕꯅꯤ꯫ ꯉꯁꯤꯒꯤ ꯃꯇꯦꯡ ꯄꯥꯡꯕ ꯑꯗꯨꯗ ꯀꯣꯂꯦꯖ ꯑꯁꯤꯒꯤ ꯑꯣꯖꯥꯁꯤꯡꯁꯨ ꯌꯥꯎꯈꯤ꯫ ꯃꯥꯁꯛ ꯑꯃꯗꯤ ꯍꯦꯟ ꯁꯦꯅꯤꯇꯥꯏꯖꯔꯁꯤꯡ ꯃꯇꯦꯡ ꯄꯥꯡꯕꯤꯔꯛꯄꯒꯤꯗꯃꯛ DC, SP ꯑꯃꯗꯤ 20 ARꯅ ꯃꯣꯔꯦ ꯀꯣꯂꯦꯖꯕꯨ ꯊꯥꯒꯠꯄꯁꯨ ꯐꯣꯡꯗꯣꯔꯛꯂꯤ꯫ And contributed a sum of rupees 10,000 with 100 masks and sanitizer to distribute to the needy people in the district. And also, I met SP and CO 20 Assam Rifle and give the same to them to distribute to their personnel in fighting the COVID-19. ꯆꯍꯤ ꯑꯁꯤꯒꯤ ꯑꯣꯏꯅ ꯕꯣꯔꯗ ꯑꯣꯐ ꯁꯦꯀꯦꯟꯗꯔꯤ ꯑꯦꯗꯨꯀꯦꯁꯟ ꯃꯅꯤꯄꯨꯔꯅ ꯂꯧꯕ ꯀ꯭ꯂꯥꯁ 10ꯒꯤ ꯑꯦꯛꯖꯥꯃꯤꯅꯦꯁꯟꯗ ꯈꯥꯉꯕꯣꯛ ꯀꯦꯟꯗ꯭ꯔꯒꯤ ꯃꯀꯣꯛ ꯃꯊꯪ ꯇꯥꯔꯛꯈ꯭ꯔꯕ ꯃꯍꯩꯔꯣꯏꯁꯤꯡꯕꯨ ꯄꯨꯛꯅꯤꯡ ꯊꯧꯒꯠꯇꯨꯅ ꯇꯔꯥꯝꯅ ꯑꯣꯛꯄꯒꯤ ꯊꯧꯔꯝ ꯑꯃ ꯉꯁꯤ BJP Manipur ꯁ꯭ꯇꯦꯠꯀꯤ ꯍꯥꯟꯅꯒꯤ ꯚꯥꯏꯁ ꯄ꯭ꯔꯁꯤꯗꯦꯟꯠ Th ꯖꯥꯗꯨꯃꯅꯤꯒꯤ ꯁ꯭ꯄꯣꯟꯁꯔ ꯃꯈꯥꯗ BJP ꯈꯥꯉꯕꯣꯛ ꯃꯟꯗꯜꯅ ꯁꯤꯟꯗꯨꯅ ꯈꯥꯉꯕꯣꯛ ꯃꯌꯥꯏ ꯂꯩꯀꯥꯏ ꯃꯜꯇꯤꯄꯔꯄꯁ ꯍꯣꯜꯗ ꯄꯥꯡꯊꯣꯛꯈ꯭ꯔꯦ꯫ BJP ꯈꯥꯉꯕꯣꯛ ꯃꯟꯗꯜꯅ ꯀꯣꯚꯤꯗ-19ꯒꯤ ꯆꯠꯅ ꯀꯥꯡꯂꯣꯟ ꯉꯥꯛꯅ ꯁꯤꯟꯗꯨꯅ ꯄꯥꯡꯊꯣꯛꯈꯤꯕ ꯃꯍꯩꯔꯣꯏꯁꯤꯡ ꯑꯣꯛꯄꯒꯤ ꯊꯧꯔꯝ ꯑꯗꯨꯗ BJP Manipur ꯁ꯭ꯇꯦꯠꯀꯤ ꯍꯥꯟꯅꯒꯤ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯑꯊꯣꯏꯕ ꯃꯤꯊꯨꯡ, BJP ꯈꯥꯉꯕꯣꯛ ꯃꯟꯗꯜꯒꯤ ꯄ꯭ꯔꯁꯤꯗꯦꯟꯠ ꯇꯣꯝꯕ ꯈꯨꯃꯟꯅ ꯊꯧꯔꯝ ꯃꯄꯨ, ꯂꯣꯏꯅꯅ ꯈꯥꯉꯕꯣꯛ ꯖꯤꯂꯥ ꯄꯔꯤꯁꯗ ꯃꯦꯝꯕꯔ Kh ꯔꯥꯖꯃꯣꯍꯟ ꯑꯃꯗꯤ ꯑꯇꯩ ꯃꯤꯑꯣꯏ ꯀꯌꯥꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯗ ꯈꯥꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡꯗ ꯂꯩꯕ ꯇꯣꯉꯥꯟ ꯇꯣꯉꯥꯟꯕ ꯁ꯭ꯀꯨꯜꯁꯤꯡꯗꯒꯤ ꯃꯤꯊꯣꯏ ꯃꯤꯍꯦꯟꯕ ꯃꯍꯩꯔꯣꯏ ꯑꯍꯨꯝ ꯑꯍꯨꯝ ꯈꯟꯒꯠꯇꯨꯅ ꯄꯨꯟꯅ ꯃꯍꯩꯔꯣꯏ 52ꯗ ꯀꯦꯁ ꯑꯦꯋꯥꯔꯗ ꯌꯥꯎꯅ ꯈꯨꯗꯣꯜꯄꯣꯠꯁꯤꯡ ꯄꯤꯗꯨꯅ ꯃꯍꯩꯔꯣꯏꯁꯤꯡꯕꯨ ꯄꯨꯛꯅꯤꯡ ꯊꯧꯒꯠꯈꯤ꯫ ꯈꯥꯉꯕꯣꯛ ꯀꯦꯟꯗ꯭ꯔꯒꯤ ꯃꯍꯩꯔꯣꯏꯁꯤꯡꯅ ꯊꯛꯁꯤ ꯈꯥꯁꯤ ꯉꯥꯛꯄ ꯉꯝꯂꯕ ꯃꯇꯝꯗꯇ ꯃꯥꯏ ꯄꯥꯛꯄ ꯉꯝꯒꯅꯤ꯫ ꯃꯇꯝꯗꯨꯗ ꯃꯆꯥꯁꯤꯡꯅ ꯃꯤꯊꯣꯏ ꯃꯤꯍꯦꯟꯕ ꯑꯣꯏꯔꯛꯄꯗ ꯋꯥꯖꯔꯛꯂꯕ ꯃꯃꯥ ꯃꯄꯥꯁꯤꯡꯅ ꯃꯃꯣꯟ ꯅꯣꯛꯆꯒꯗꯧꯔꯤꯕꯅꯤ꯫ ꯃꯇꯨꯡ ꯇꯥꯔꯛꯄꯗꯁꯨ ꯀꯦꯟꯗ꯭ꯔ ꯑꯁꯤꯒꯤ ꯃꯍꯩꯔꯣꯏꯁꯤꯡꯅ ꯍꯦꯟꯅ ꯃꯥꯏ ꯄꯥꯛꯄꯗꯨꯅꯤ ꯃꯤꯌꯥꯝꯅ ꯄꯥꯝꯂꯤꯕꯁꯤ ꯍꯥꯏꯅ ꯑꯊꯣꯏꯕ ꯃꯤꯊꯨꯡ ꯑꯣꯏꯈꯤꯕ Th ꯖꯥꯗꯨꯃꯅꯤꯅ ꯐꯣꯡꯗꯣꯛꯈꯤ꯫ ꯂꯣꯏꯅꯅ ꯆꯍꯤ ꯈꯨꯗꯤꯡꯒꯤ ꯃꯍꯩꯔꯣꯏꯁꯤꯡꯅ ꯂꯥꯏꯔꯤꯛ ꯇꯝꯕꯒꯤ ꯐꯟ ꯑꯃ BJP ꯈꯥꯉꯕꯣꯛ ꯃꯟꯗꯜꯗ ꯍꯥꯞꯇꯨꯅ ꯊꯝꯂꯒꯅꯤ ꯍꯥꯏꯈꯤ꯫ ꯊꯛꯁꯤ ꯈꯥꯁꯤ ꯅꯥꯏꯕ ꯍꯥꯏꯕꯁꯤ ꯈ꯭ꯋꯥꯏꯗꯒꯤ ꯃꯔꯨꯑꯣꯏ꯫ ꯃꯁꯤ ꯍꯦꯛ ꯑꯩꯈꯣꯏꯅ ꯉꯥꯛꯄ ꯉꯝꯕ ꯃꯇꯝꯗ ꯑꯩꯅ ꯅꯤꯡꯉꯤꯕ ꯄꯥꯟꯗꯝꯗꯨ ꯃꯥꯏ ꯄꯥꯛꯄ ꯉꯝꯒꯅꯤ ꯍꯥꯏꯕꯁꯤ ꯑꯍꯥꯟꯕ ꯊꯝꯅꯤꯡꯉꯤ꯫ ꯏꯆꯥꯁꯤꯡꯕꯨ ꯌꯦꯡꯉꯤꯕꯁꯤ ꯃꯃꯥ ꯃꯄꯥ ꯑꯣꯏꯕꯁꯤꯡꯅ ꯑꯩꯒꯤ ꯏꯆꯥꯗꯨ ꯃꯦꯇ꯭ꯔꯤꯛꯇ ꯄꯣꯖꯤꯁꯟ ꯌꯥꯎꯔꯦ, ꯑꯩꯒꯤ ꯏꯆꯥꯗꯨ ꯃꯦꯇ꯭ꯔꯤꯛꯇ ꯑꯗꯨꯒꯨꯝꯕ ꯄꯣꯖꯤꯁꯟ ꯌꯥꯎꯔꯦ ꯍꯥꯏꯗꯅ ꯅꯈꯣꯏ ꯅꯈꯣꯏꯒꯤꯗꯃꯛꯇ ꯈꯜꯂꯒ ꯏꯃꯥ ꯏꯄꯥꯅ ꯂꯩꯇꯕ ꯁꯦꯟ ꯊꯨꯝ ꯃꯤꯒꯤ ꯂꯝꯂꯣꯟ ꯆꯠꯂꯒ ꯃꯤꯒꯤ ꯊꯕꯛ ꯁꯨꯔꯒ ꯑꯩꯒꯤ ꯏꯆꯥꯁꯦ ꯐꯔꯗꯤ ꯍꯥꯏꯅ ꯆꯦꯟꯅꯖꯕ, ꯑꯗꯨꯒ ꯏꯆꯥꯗꯨꯅ ꯐꯔꯛꯄꯗꯨꯒꯤ ꯌꯦꯡꯉꯒ ꯃꯃꯥ ꯃꯄꯥꯅ ꯍꯔꯥꯎꯅ ꯅꯣꯛꯄ, ꯅꯨꯡꯉꯥꯏ ꯌꯥꯏꯐꯅ ꯈꯟꯖꯕ, ꯑꯗꯨꯅꯤ ꯉꯁꯤ ꯏꯆꯥꯁꯤꯡꯗ ꯂꯩꯔꯤꯁꯤ꯫ All Assam Manipuri Students Union, ꯑꯥꯝꯁꯨꯅ ꯑꯁꯥꯝ state ꯑꯁꯤꯗ ꯃꯅꯤꯄꯨꯔꯤ ꯂꯣꯟꯕꯨ ꯆꯥꯎꯈꯠꯅꯕ ꯍꯥꯏꯗꯨꯅ ꯉꯁꯤ ꯐꯥꯎꯕ ꯂꯦꯞꯇꯅ ꯈꯣꯡꯊꯥꯡ ꯀꯌꯥ ꯂꯧꯈꯠꯇꯨꯅ ꯂꯥꯛꯂꯤ꯫ ꯑꯗꯨꯕꯨ ꯂꯥꯏꯕꯛ ꯊꯤꯕꯗꯤ ꯑꯁꯥꯝ ꯂꯩꯉꯥꯛꯅ ꯃꯅꯤꯄꯨꯔꯤ ꯖꯥꯇꯤ ꯑꯁꯤꯕꯨ ꯅꯨꯡꯁꯤꯕꯒꯤ ꯃꯃꯤ ꯇꯥꯗꯕ ꯑꯁꯤꯅ ꯃꯔꯝ ꯑꯣꯏꯔꯒ ꯑꯁꯥꯝꯗ ꯃꯇꯝ ꯀꯨꯏꯅꯗꯒꯤ ꯆꯥꯔꯣꯛ ꯃꯔꯨꯡꯅꯗꯨꯅ ꯂꯩꯔꯛꯂꯕ ꯃꯅꯤꯄꯨꯔꯤ ꯖꯥꯇꯤ ꯑꯁꯤꯕꯨ ꯃꯤꯅꯨꯡꯁꯤ ꯄꯣꯛꯄꯤꯗꯕ ꯊꯧꯑꯣꯡ ꯑꯁꯤꯗ ꯑꯁꯥꯝꯗ ꯂꯩꯔꯤꯕ ꯃꯅꯤꯄꯨꯔꯤ ꯃꯩꯇꯩꯁꯤꯡꯅ ꯑꯁꯥꯝ ꯂꯩꯉꯥꯛꯇ ꯄꯦꯟꯗꯕ ꯀꯌꯥ ꯐꯣꯡꯗꯣꯔꯛꯂꯤ꯫ ꯍꯤꯔꯝ ꯑꯁꯤꯗ All Assam Manipuri Students Union, ꯑꯥꯝꯁꯨꯒꯤ vice president ꯉꯥꯁꯦꯄꯝ ꯁꯅꯥꯍꯜꯅ ꯐꯣꯡꯗꯣꯔꯛꯄꯗ, ꯆꯍꯤ 300-400 ꯃꯃꯥꯡꯉꯩꯗꯒꯤ ꯑꯁꯥꯝꯗ ꯈꯨꯟꯗꯥꯗꯨꯅ ꯂꯩꯔꯤꯕ ꯃꯩꯇꯩ ꯑꯩꯈꯣꯏꯕꯨ ꯑꯁꯥꯝ ꯁꯔꯀꯥꯔꯅ ꯊꯧꯁꯥꯕꯤꯗꯕꯁꯤ ꯃꯩꯇꯩ ꯑꯩꯈꯣꯏꯒꯤ ꯂꯥꯏꯕꯛ ꯊꯤꯕꯅꯤ ꯍꯥꯏꯈꯤ꯫ ꯍꯧꯈꯤꯕ ꯖꯨꯟꯒꯤ ꯇꯥꯡ 6ꯇ ꯐꯥꯏꯅꯥꯟꯁ ꯑꯃꯁꯨꯡ ꯑꯦꯖꯨꯀꯦꯁꯟ ꯃꯤꯅꯤꯁꯇꯔ ꯄꯥꯏꯔꯤꯕ ꯑꯣꯅꯔꯦꯕꯜ ꯗꯣꯛꯇꯔ ꯍꯦꯃꯟꯇ ꯕꯤꯁ꯭ꯋꯥ ꯁꯔꯃꯅ ꯄꯤꯔꯛꯈꯤꯕ ꯁ꯭ꯇꯦꯠꯃꯦꯟꯠꯇ ꯑꯁꯥꯃꯤꯁ ꯁꯕꯖꯦꯛꯄꯨ ꯃꯦꯟꯗꯦꯇꯔꯤ ꯑꯣꯏꯍꯜꯂꯒ ꯕꯔꯥꯛ ꯚꯦꯂꯤꯗ ꯕꯦꯡꯒꯣꯂꯤ ꯑꯃꯗꯤ ꯕꯣꯔꯣ ꯇꯦꯔꯤꯇꯣꯔꯤꯌꯦꯜ ꯀꯥꯎꯟꯁꯤꯜꯗꯅ ꯕꯣꯔꯣ ꯂꯦꯡꯒ꯭ꯋꯦꯖ ꯆꯠꯅꯍꯟꯒꯅꯤ ꯍꯥꯏꯅ ꯍꯥꯏꯈꯤ꯫ ꯃꯁꯤꯗ ꯃꯅꯤꯄꯨꯔꯤ ꯂꯦꯡꯒ꯭ꯋꯦꯖ ꯌꯥꯎꯔꯛꯇꯕꯁꯤ ꯑꯩꯈꯣꯏꯒꯤ ꯂꯥꯏꯕꯛ ꯊꯤꯕꯅꯤ꯫ ꯃꯔꯝ ꯑꯗꯨꯅ ꯃꯩꯇꯩ ꯑꯩꯈꯣꯏꯒꯤ ꯂꯣꯟꯕꯨꯁꯨ ꯌꯥꯎꯍꯟꯅꯕ ꯍꯥꯏꯅ ꯈꯣꯡꯖꯪ ꯆꯪꯁꯤꯟꯅꯕꯒꯤ ꯋꯥꯔꯦꯞ ꯂꯦꯞꯅꯕꯁꯨ ꯂꯩꯈ꯭ꯔꯦ ꯍꯥꯏꯔꯗꯨꯅ, ꯑꯁꯥꯝꯗ ꯂꯩꯔꯤꯕ ꯃꯩꯇꯩ ꯑꯩꯈꯣꯏꯒꯤ ꯑꯋꯥꯕꯁꯤꯡ ꯑꯁꯤꯒꯤ ꯃꯇꯥꯡꯗ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯗꯁꯨ ꯑꯋꯥꯡꯕ ꯊꯥꯛꯀꯤ ꯃꯇꯦꯡ ꯄꯥꯡꯕꯤꯌꯨ ꯍꯥꯏꯅ ꯃꯦꯃꯣꯔꯦꯟꯗꯝ ꯄꯤꯈꯤ꯫ ꯑꯗꯨꯒ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯁꯤꯡꯍ ꯃꯁꯥꯃꯛ ꯀꯁꯥꯔꯗ ꯂꯥꯛꯄ ꯃꯇꯝꯗ ꯆꯤꯐ ꯃꯤꯅꯤꯁꯇꯔꯗ ꯁꯣꯏꯗꯅ ꯌꯥꯅꯕ ꯄꯨꯔꯛꯂꯅꯤ ꯍꯥꯏꯅ ꯊꯥꯖꯕ ꯃꯤꯌꯥꯝꯗꯁꯨ ꯄꯤꯔꯝꯈꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯊꯕꯛ ꯑꯣꯏꯅ ꯎꯗ꯭ꯔꯤ꯫ ꯃꯗꯨꯅ ꯑꯣꯅꯔꯦꯕꯜ ꯁꯤꯑꯦꯝꯕꯨ ꯑꯊꯨꯕ ꯃꯇꯝꯗ ꯌꯦꯡꯁꯤꯟꯕꯤꯅꯕ ꯍꯥꯏꯅ ꯅꯤꯡꯁꯤꯡꯖꯔꯤ ꯍꯥꯏꯈꯤ꯫ ꯑꯁꯥꯝ ꯄꯕ꯭ꯂꯤꯛ ꯁꯔꯚꯤꯁ ꯀꯃꯤꯁꯟꯒꯤ ꯑꯦꯛꯖꯥꯝꯗ ꯃꯅꯤꯄꯨꯔꯤ ꯁꯕꯖꯦꯛꯄꯨꯁꯨ ꯌꯥꯎꯍꯟꯕꯤꯌꯨ ꯍꯥꯏꯅ ꯑꯁꯥꯝ ꯒꯚꯔꯟꯃꯦꯟꯠ ꯑꯃꯁꯨꯡ ꯑꯣꯅꯔꯦꯕꯜ ꯆꯤꯐ ꯃꯤꯅꯤꯁꯇꯔ ꯁ꯭ꯔꯤ ꯁꯔꯕꯥꯅꯟꯗ ꯁꯣꯅꯣꯋꯥꯜꯗ ꯃꯦꯃꯣꯔꯦꯟꯗꯝ ꯄꯤꯖꯈ꯭ꯔꯦ ꯍꯥꯏꯅꯁꯨ ꯃꯈꯥ ꯇꯥꯅ ꯐꯣꯡꯗꯣꯛꯈꯤ꯫ ꯇꯦꯡꯅꯧꯄꯜ ꯀꯃꯥꯟꯗꯣ ꯑꯃꯗꯤ ꯇꯦꯡꯅꯧꯄꯜ ꯄꯨꯂꯤꯁꯀꯤ ꯑꯄꯨꯟꯕ ꯇꯤꯝꯅ ꯉꯁꯤ ꯑꯌꯨꯛ ꯄꯨꯡ 9:30ꯔꯣꯝ ꯇꯥꯕꯗ ꯏꯝꯐꯥꯜ ꯃꯣꯔꯦ ꯂꯝꯕꯤꯒꯤ ꯂꯣꯏꯁꯤ ꯚꯤꯂꯦꯖ ꯑꯃꯗꯤ ꯁꯥꯏꯕꯣꯝ ꯚꯤꯂꯦꯖ ꯑꯅꯤꯒꯤ ꯃꯔꯛꯇ ꯇꯥꯇꯥ safari registration number DL3CAF 3880 check ꯇꯧꯕꯗ ꯒꯥꯔꯤ ꯑꯗꯨꯒꯤ ꯕꯣꯗꯤꯒꯤ ꯁꯔꯨꯛ ꯑꯃꯗ ꯕꯦꯒꯇ ꯂꯣꯠꯇꯨꯅ ꯁꯣꯞ ꯀꯦꯁ 43ꯗ ꯍꯥꯞꯂꯝꯕ ꯕ꯭ꯔꯥꯎꯟ ꯁꯨꯒꯔ ꯒ꯭ꯔꯥꯝ 474 ꯌꯥꯎꯔꯝꯕꯗꯒꯤ ꯐꯥꯔꯦ ꯍꯥꯏꯔꯤ꯫ ꯗ꯭ꯔꯒꯁꯀ ꯀꯣꯟꯅꯅ ꯐꯥꯔꯕ ꯃꯤꯑꯣꯏ ꯑꯅꯤ ꯑꯗꯨꯗꯤ ꯃꯤꯁꯇꯔ ꯂꯦꯠꯈꯣꯍꯦꯝ ꯍꯥꯎꯀꯤꯞ, ꯆꯍꯤ 36, ꯑꯄꯣꯛꯄ ꯂꯨꯡꯖꯥꯡ ꯍꯥꯎꯀꯤꯞ, ꯄꯥꯎꯃꯣꯜ ꯃꯣꯠꯕꯨꯡ ꯁꯄꯔꯃꯩꯅꯥ, ꯑꯇꯣꯞꯄ ꯑꯃꯗꯨꯅ ꯃꯤꯁꯇꯔ ꯃꯥꯡꯃꯤꯟꯂꯦꯟ ꯍꯥꯎꯀꯤꯞ, ꯆꯍꯤ 25, ꯑꯄꯣꯛꯄ ꯄꯥꯎꯁꯟ ꯍꯥꯎꯀꯤꯞ, ꯀꯣꯠꯂꯦꯟ ꯀꯥꯡꯄꯣꯛꯄꯤꯗꯒꯤꯅꯤ ꯍꯥꯏꯔꯤ꯫ ꯐꯥꯔꯕ ꯗ꯭ꯔꯒꯁ ꯑꯃꯗꯤ ꯃꯤꯑꯣꯏ ꯑꯅꯤ ꯑꯗꯨ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯇꯦꯡꯅꯧꯄꯜ ꯄꯨꯂꯤꯁ ꯁ꯭ꯇꯦꯁꯟꯗ ꯈꯨꯠꯁꯤꯟꯅꯈ꯭ꯔꯦ꯫ ꯍꯤꯔꯝ ꯑꯁꯤꯒꯤ ꯃꯇꯥꯡꯗ ꯇꯦꯡꯅꯧꯄꯜ ꯗꯤꯁꯇ꯭ꯔꯤꯛ ꯄꯨꯂꯤꯁꯀꯤ ꯑꯦꯁꯄꯤ ꯇꯤ.ꯑꯩꯆ. ꯕꯤꯀ꯭ꯔꯝꯖꯤꯠꯅ ꯐꯣꯡꯗꯣꯔꯛꯈꯤꯕꯗ, ꯇꯦꯡꯅꯧꯄꯜ ꯗꯤꯁꯇ꯭ꯔꯤꯛ ꯄꯨꯂꯤꯁꯅ ꯏꯝꯐꯥꯜ ꯃꯣꯔꯦ ꯂꯝꯕꯤꯗ ꯗ꯭ꯔꯒꯁꯤꯡ ꯂꯥꯟꯊꯣꯛ ꯂꯥꯟꯁꯤꯟ ꯇꯧꯕ ꯄꯨꯝꯊꯤꯡ ꯊꯤꯡꯅꯕꯒꯤ ꯊꯕꯛ ꯆꯠꯊꯔꯤꯉꯩ ꯆꯩꯔꯛꯇ ꯑꯀꯛꯅꯕ ꯄꯥꯎ ꯑꯃ ꯐꯪꯕꯗꯒꯤ ꯏꯝꯐꯥꯜ ꯃꯣꯔꯦ ꯂꯝꯕꯤꯒꯤ ꯂꯣꯏꯁꯤ ꯚꯤꯂꯦꯖꯗ ꯑꯦꯑꯦꯁꯄꯤ ꯑꯣꯞꯁ ꯇꯦꯡꯅꯧꯄꯜ ꯇꯤ.ꯑꯩꯆ. ꯀ꯭ꯔꯤꯁꯅꯇꯣꯝꯕꯤꯅ ꯂꯨꯆꯤꯡꯕ ꯇꯤꯝ ꯑꯗꯨꯅ ꯆꯦꯛꯁꯤꯟꯅ ꯂꯩꯔꯤꯉꯩ ꯆꯩꯔꯛꯇ ꯇꯥꯇꯥ ꯁꯐꯥꯔꯤ ꯑꯗꯨ ꯆꯤꯡꯅꯅꯤꯡꯉꯥꯏ ꯑꯣꯏꯕ ꯃꯑꯣꯡꯗ ꯂꯥꯛꯈꯤ꯫ ꯃꯗꯨꯗ ꯇꯤꯝ ꯑꯗꯨꯅ ꯒꯥꯔꯤ ꯑꯗꯨ ꯈꯥꯝꯅꯕ ꯍꯥꯏꯕꯗ ꯈꯥꯝꯂꯝꯗꯅ ꯊꯧꯈꯤ ꯍꯥꯏꯔꯤ꯫ ꯇꯤꯝ ꯑꯗꯨꯅ ꯃꯈꯥ ꯇꯥꯅ ꯒꯥꯔꯤ ꯑꯗꯨ ꯇꯥꯟꯅꯗꯨꯅ ꯁꯥꯏꯕꯣꯝ ꯚꯤꯂꯦꯖ ꯃꯌꯥꯗ ꯐꯪꯕ ꯉꯝꯈꯤ ꯍꯥꯏꯔꯤ꯫ ꯒꯥꯔꯤ ꯑꯗꯨ ꯆꯦꯛ ꯇꯧꯅꯕ ꯍꯣꯠꯅꯔꯤꯉꯩꯗ ꯒꯥꯔꯤ ꯑꯗꯨꯗꯒꯤ ꯃꯤꯑꯣꯏ ꯑꯃꯗꯤ ꯂꯣꯈꯥꯗ ꯆꯣꯡꯊꯗꯨꯅ ꯆꯦꯟꯈꯤ ꯍꯥꯏꯔꯤ꯫ ꯃꯈꯥ ꯇꯥꯅ ꯒꯥꯔꯤ ꯑꯗꯨ ꯆꯦꯛ ꯇꯧꯕꯗ ꯍꯥꯏꯔꯤꯕ ꯗ꯭ꯔꯒ ꯑꯃꯗꯤ ꯃꯤꯑꯣꯏ ꯑꯅꯤ ꯑꯗꯨ ꯐꯥꯒꯠꯄ ꯉꯝꯈꯤꯕꯅꯤ꯫ ꯗ꯭ꯔꯒ ꯐꯥꯒꯠꯂꯛꯄ ꯉꯝꯈꯤꯕ ꯀꯃꯥꯟꯗꯣ ꯑꯃꯗꯤ ꯄꯨꯂꯤꯁ ꯄꯔꯁꯣꯅꯦꯜꯁꯤꯡꯗ ꯄꯨꯛꯅꯤꯡ ꯊꯧꯒꯠꯄ ꯑꯣꯏꯅ SPꯅ ꯀꯦꯁ ꯔꯤꯋꯥꯔꯗꯁꯨ ꯄꯤꯈꯤ꯫ ꯌꯥꯝꯅ ꯆꯤꯡꯅꯅꯤꯡꯉꯥꯏ ꯑꯣꯏꯕ ꯃꯑꯣꯡ ꯑꯃꯗ ꯇꯥꯇꯥ ꯁꯐꯥꯔꯤ ꯑꯃ ꯑꯩꯈꯣꯏ ꯂꯥꯛꯄ ꯊꯦꯡꯅꯈꯤ꯫ ꯍꯥꯏꯔꯤꯕ ꯇꯤꯝ ꯑꯁꯤꯅ ꯑꯩꯈꯣꯏꯒꯤ ꯇꯥꯇꯥ ꯁꯐꯥꯔꯤ ꯑꯁꯤ ꯈꯥꯝꯅꯕ ꯍꯣꯠꯅꯕꯗ ꯈꯥꯝꯃꯝꯗꯅ ꯆꯦꯟꯈꯤꯕꯗꯒꯤ ꯃꯗꯨꯗ ꯇꯥꯔꯤꯕ ꯇꯤꯝ, ꯀꯃꯥꯟꯗꯣ ꯇꯤꯝ ꯑꯃꯁꯨꯡ ꯄꯨꯂꯤꯁꯀꯤ ꯇꯤꯝꯅ ꯑꯀꯟꯕ ꯃꯑꯣꯡꯗ ꯇꯥꯟꯅꯈꯤ꯫ ꯈꯔ ꯇꯥꯟꯅꯔꯕ ꯃꯇꯨꯡꯗ ꯁꯥꯏꯕꯣꯝ ꯚꯤꯂꯦꯖ ꯌꯧꯒꯗꯧꯕ ꯈꯤꯇꯪ ꯋꯥꯠꯂꯤꯉꯩꯗ ꯍꯥꯏꯔꯤꯕ ꯇꯥꯇꯥ ꯁꯐꯥꯔꯤ ꯑꯁꯤ ꯑꯩꯈꯣꯏ ꯗꯤꯇꯦꯟ ꯇꯧꯕ ꯉꯝꯈꯤ꯫ ꯀꯃꯥꯟꯗꯣꯁꯤꯡ ꯑꯗꯨꯅ ꯆꯦꯛ ꯇꯧꯒꯦ ꯍꯣꯠꯅꯕꯗ ꯒꯥꯔꯤ ꯑꯗꯨꯗ ꯇꯣꯡꯉꯝꯕ ꯃꯤ ꯑꯃꯗꯤ ꯂꯣꯈꯥꯔꯣꯝꯗ ꯆꯦꯟꯊꯗꯨꯅ ꯊꯥꯅꯥꯗꯒꯤ ꯅꯥꯟꯊꯣꯛꯈꯤ, ꯑꯗꯨꯒ ꯃꯤ ꯑꯅꯤꯗꯤ ꯐꯥꯕ ꯉꯝꯈꯤ꯫ ꯉꯔꯥꯡ ꯑꯌꯨꯛ ꯄꯨꯡ 5ꯔꯣꯝ ꯇꯥꯕꯗ ꯃꯣꯔꯦꯒꯤ ꯍꯤꯖꯥꯡ ꯕꯦꯡ ꯃꯌꯥꯒꯤ ꯎꯃꯪꯒꯤ ꯂꯝꯕꯤ ꯑꯃꯗ 43 ꯑꯁꯥꯝ ꯔꯥꯏꯐꯜꯁꯅ ꯆꯦꯛꯁꯤꯟ ꯊꯧꯔꯥꯡ ꯂꯧꯈꯠꯇꯨꯅ ꯂꯩꯔꯤꯉꯩ ꯆꯩꯔꯛꯇ ꯆꯤꯡꯅꯅꯤꯡꯉꯥꯏ ꯑꯣꯏꯕ ꯃꯑꯣꯡꯗ ꯃꯤꯑꯣꯏ ꯑꯃ ꯕꯦꯒ ꯑꯅꯤꯒ ꯀꯣꯟꯅꯅ ꯂꯥꯛꯄꯗꯒꯤ ꯃꯤꯑꯣꯏ ꯑꯗꯨ ꯂꯦꯞꯍꯟꯗꯨꯅ ꯃꯍꯥꯛꯅ ꯄꯨꯔꯛꯄ ꯕꯦꯒ ꯑꯅꯤ ꯑꯗꯨ ꯍꯥꯡꯗꯣꯛꯇꯨꯅ ꯆꯦꯛ ꯇꯧꯕꯗ WY tablet piece 1,05,000 ꯌꯥꯎꯔꯝꯕꯗꯒꯤ WY tablet ꯑꯃꯗꯤ ꯃꯤꯑꯣꯏ ꯑꯗꯨꯒ ꯀꯣꯟꯅꯅ ꯐꯥꯔꯦ ꯍꯥꯏꯔꯤ꯫ WYꯒ ꯀꯣꯟꯅꯅ ꯐꯥꯔꯕ ꯃꯤꯑꯣꯏ ꯑꯗꯨꯗꯤ ꯃꯤꯟꯊꯥꯡ ꯃꯥꯇꯦ, ꯆꯍꯤ 33, ꯑꯄꯣꯛꯄ ꯂꯦꯠꯖꯤꯟ ꯃꯥꯇꯦ, ꯂꯥꯡꯅꯣꯝ ꯕꯦꯡ, ꯃꯣꯔꯦ ꯋꯥꯔꯗ ꯅꯝꯕꯔ 9ꯗꯒꯤꯅꯤ ꯍꯥꯏꯔꯤ꯫ ꯐꯥꯔꯕ ꯃꯤꯑꯣꯏ ꯑꯗꯨꯒ ꯀꯣꯟꯅꯅ WY tablet ꯑꯗꯨ ꯉꯔꯥꯡ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯏꯃꯔꯖꯦꯟꯁꯤ ꯏꯝꯄꯣꯖ ꯇꯧꯈꯤꯕ ꯀꯣꯡꯒ꯭ꯔꯦꯁꯅ ꯗꯦꯃꯣꯀ꯭ꯔꯦꯁꯤꯒꯤ ꯋꯥ ꯉꯥꯡꯉꯤ ꯍꯥꯏꯗꯨꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯀꯣꯡꯒ꯭ꯔꯦꯁꯄꯨ ꯍꯨꯟꯗꯨꯅ ꯍꯥꯏꯈ꯭ꯔꯦ꯫ ꯆꯍꯤ 45ꯒꯤ ꯃꯃꯥꯡꯗ ꯂꯩꯄꯥꯛ ꯑꯁꯤꯗ ꯏꯃꯔꯖꯦꯟꯁꯤ ꯊꯝꯗꯨꯅ ꯃꯤꯌꯥꯝꯒꯤ ꯍꯛꯄꯨ ꯈꯣꯡꯒꯥꯎꯅꯈꯤ꯫ ꯃꯣꯗꯤ ꯒꯚꯔꯟꯃꯦꯟꯠꯀꯤ ꯑꯅꯤꯔꯛꯁꯨꯕ ꯇꯔꯝꯒꯤ ꯆꯍꯤ ꯑꯃ ꯃꯄꯨꯡ ꯐꯥꯔꯛꯄꯒꯤ ꯄꯥꯂꯟ ꯊꯧꯔꯝ ꯑꯃ ꯇꯥꯃꯤꯜ ꯅꯥꯗꯨꯗ ꯄꯥꯡꯊꯣꯛꯄꯗ ꯃꯤꯅꯤꯁꯇꯔ ꯁꯤꯇꯥꯔꯥꯃꯟꯅ ꯋꯥꯐꯝ ꯑꯁꯤ ꯐꯣꯡꯗꯣꯛꯈꯤꯕꯅꯤ꯫ ꯏꯪ 1975ꯒꯤ ꯖꯨꯟ 25ꯗ ꯃꯇꯝ ꯑꯗꯨꯒꯤ ꯀꯣꯡꯒ꯭ꯔꯦꯁ ꯒꯚꯔꯟꯃꯦꯟꯠꯅ ꯏꯃꯔꯖꯦꯟꯁꯤ ꯂꯥꯎꯊꯣꯛꯇꯨꯅ ꯗꯦꯃꯣꯀ꯭ꯔꯦꯁꯤꯒꯤ ꯃꯥꯌꯣꯛꯇ ꯑꯆꯧꯕ ꯁꯤꯡꯅꯕ ꯑꯃ ꯀꯣꯡꯒ꯭ꯔꯦꯁꯅ ꯆꯠꯊꯈꯤ꯫ ꯃꯇꯝ ꯑꯗꯨꯗ DMKꯒꯤ ꯂꯨꯆꯤꯡꯕ ꯀꯌꯥꯕꯨ ꯐꯥꯔꯗꯨꯅ ꯖꯦꯜꯗ ꯊꯝꯈꯤꯕ ꯑꯗꯨ ꯀꯥꯎꯊꯣꯛꯇꯨꯅ DMKꯅ ꯀꯣꯡꯒ꯭ꯔꯦꯁꯀ ꯆꯠꯃꯤꯟꯅꯔꯤ ꯍꯥꯏꯕꯒ ꯂꯣꯏꯅꯅ ꯁꯤꯇꯥꯔꯥꯃꯟꯅ ꯑꯉꯛꯄ ꯐꯣꯡꯗꯣꯛꯈꯤ꯫ ꯃꯣꯗꯤ ꯒꯚꯔꯟꯃꯦꯟꯠꯅ ꯃꯥꯏ ꯄꯥꯛꯅ ꯂꯧꯈꯠꯈ꯭ꯔꯕ ꯊꯕꯛꯁꯤꯡꯗꯤ ꯀꯥꯁꯃꯤꯔ ꯑꯃꯁꯨꯡ ꯂꯗꯥꯈꯄꯨ ꯌꯨꯅꯤꯌꯟ ꯇꯦꯔꯤꯇꯣꯔꯤ ꯑꯣꯏꯅ ꯁꯦꯝꯕ, ꯇ꯭ꯔꯤꯄꯜ ꯇꯂꯥꯛ ꯃꯨꯊꯠꯄ, ꯁꯤꯇꯤꯖꯦꯟꯁꯤꯞ ꯑꯦꯃꯦꯟꯗꯃꯦꯟꯠ ꯑꯦꯛꯠ ꯑꯃꯁꯨꯡ ꯑꯌꯣꯙ꯭ꯌꯥꯗ ꯇꯦꯝꯄꯜ ꯁꯥꯕ ꯍꯧꯍꯟꯕ ꯌꯥꯅꯕ ꯂꯧꯈꯤꯕ ꯐꯤꯔꯦꯞꯅꯆꯤꯡꯕꯒꯤ ꯃꯇꯥꯡꯗ ꯌꯨꯅꯤꯌꯟ ꯐꯥꯏꯅꯥꯟꯁ ꯃꯤꯅꯤꯁꯇꯔꯅ ꯐꯣꯡꯗꯣꯛꯈꯤ꯫ ꯑꯥꯠꯃꯅꯤꯔꯚꯔ ꯎꯠꯇꯔ ꯄ꯭ꯔꯗꯦꯁ ꯔꯣꯖꯒꯥꯔ ꯑꯚꯤꯌꯥꯟ ꯍꯌꯦꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯣꯟꯆ ꯇꯧꯒꯗꯧꯔꯤ꯫ ꯑꯌꯨꯛ ꯄꯨꯡ 11 ꯇꯥꯔꯛꯄꯗ ꯚꯤꯗꯤꯑꯣ ꯀꯟꯐꯔꯦꯟꯁꯀꯤ ꯈꯨꯠꯊꯥꯡꯗ ꯂꯣꯟꯆ ꯇꯧꯒꯗꯕꯅꯤ꯫ ꯊꯧꯔꯝ ꯑꯗꯨꯗ UP chief minister ꯌꯣꯒꯤ ꯑꯗꯤꯇ꯭ꯌꯅꯥꯊꯁꯨ ꯁꯔꯨꯛ ꯌꯥꯒꯅꯤ ꯍꯥꯏꯔꯤ꯫ ꯁ꯭ꯇꯦꯠ ꯑꯗꯨꯒꯤ ꯗꯤꯁꯇ꯭ꯔꯤꯛ ꯇꯔꯨꯛꯇ ꯂꯩꯕ ꯄ꯭ꯔꯖꯥ ꯃꯤꯌꯥꯝꯒ ꯂꯣꯏꯅꯅ ꯄꯨꯟꯅ ꯏꯟꯇꯔꯦꯛꯁꯟ ꯇꯧꯒꯗꯧꯔꯤ꯫ ꯁ꯭ꯇꯦꯠ ꯑꯗꯨꯒꯤ ꯑꯣꯏꯅ ꯑꯇꯩ ꯃꯔꯤ ꯂꯩꯅꯕ ꯃꯤꯅꯤꯁꯇꯔ ꯀꯌꯥꯁꯨ ꯁꯔꯨꯛ ꯌꯥꯒꯗꯧꯔꯤ꯫ ꯊꯕꯛ ꯐꯪꯗꯕꯁꯤꯡꯗ ꯊꯕꯛ ꯄꯤꯅꯅꯕꯒꯤꯗꯃꯛ ꯒꯔꯤꯕ ꯀꯜꯌꯥꯟ ꯔꯣꯖꯒꯥꯔ ꯑꯚꯤꯌꯥꯟ ꯖꯨꯟ 20ꯗ ꯍꯥꯡꯗꯣꯛꯈ꯭ꯔꯕꯅꯤ꯫ ꯎꯠꯇꯔ ꯄ꯭ꯔꯗꯦꯁꯇ ꯃꯥꯏꯒ꯭ꯔꯦꯟꯠ ꯋꯥꯔꯀꯔꯁꯤꯡꯕꯨ ꯊꯕꯛ ꯄꯤꯅꯅꯕꯒꯤ ꯄꯥꯟꯗꯝꯗ ꯁ꯭ꯀꯤꯝ ꯑꯁꯤ ꯂꯣꯟꯆ ꯇꯧꯈꯤꯕꯅꯤ꯫ ꯑꯇꯣꯞꯄ ꯃꯐꯝꯗ ꯊꯕꯛ ꯁꯨꯔꯨꯕ ꯋꯥꯔꯀꯔ 25,000 25 ꯂꯩꯕ ꯗꯤꯁꯇ꯭ꯔꯤꯛ 31 ꯎꯠꯇꯔ ꯄ꯭ꯔꯗꯦꯁꯇ ꯂꯩ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ NPPꯒꯤ MLA ꯃꯔꯤ ꯀꯣꯡꯒ꯭ꯔꯦꯁꯇ ꯁꯧꯒꯠꯄꯗꯒꯤ ꯇꯣꯛꯈ꯭ꯔꯦ꯫ ꯏꯀ꯭ꯋꯦꯜ ꯄꯦ, ꯏꯀ꯭ꯋꯦꯜ ꯋꯥꯔꯛ ꯍꯥꯏꯕ ꯗꯥꯕꯤ ꯇꯧꯗꯨꯅ ꯑꯥꯌꯨꯁ ꯗꯣꯛꯇꯔ ꯑꯦꯁꯣꯁꯤꯌꯦꯁꯟ ꯑꯦꯟ ꯐꯥꯔꯃꯥꯁꯤꯁꯁꯤꯡꯅ ꯊꯕꯛ ꯂꯦꯞꯄꯒꯤ ꯈꯣꯡꯖꯪ ꯆꯪꯁꯤꯟꯕ ꯍꯧꯈ꯭ꯔꯦ꯫ ꯂꯣꯏꯅꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯀꯣꯡꯒ꯭ꯔꯦꯁꯅ ꯏꯃꯔꯖꯦꯟꯁꯤ ꯊꯝꯗꯨꯅ ꯃꯤꯌꯥꯝꯒꯤ ꯍꯛꯄꯨ ꯈꯣꯡꯒꯥꯎꯅꯈꯤ ꯍꯥꯏꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫